ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯈꯟꯅꯈꯤꯕ ꯃꯔꯨꯑꯣꯏꯕ ꯋꯥꯐꯝ ꯈꯔ ꯄꯟꯕ ꯇꯥꯔꯕꯗꯤ, ꯃꯦꯝꯕꯔꯁꯤꯡꯅ ꯍꯪꯂꯛꯄ ꯋꯥꯍꯪꯁꯤꯡꯒꯤ ꯄꯥꯎꯈꯨꯝ ꯃꯔꯤ ꯂꯩꯅꯕ ꯃꯤꯅꯤꯁꯇꯔꯅ ꯄꯤꯕ ꯑꯃꯗꯤ ꯇꯣꯉꯥꯟ ꯇꯣꯉꯥꯟꯕ ꯗꯤꯃꯥꯟ ꯇꯔꯦꯠꯀꯤ ꯑꯄꯨꯟꯕ ꯁꯦꯟꯐꯝ ꯂꯨꯄꯥ ꯀ꯭ꯔꯣꯔ 3,869 ꯍꯦꯟꯕꯒꯤ ꯁꯦꯟꯐꯝ ꯍꯥꯎꯁꯅ ꯄꯥꯁ ꯇꯧꯅꯅꯕ ꯈꯟꯅꯈꯤꯕ ꯑꯁꯤꯅꯤ ꯍꯥꯏꯕ ꯇꯥꯏ꯫ ꯉꯁꯤ ꯍꯥꯎꯁꯇ ꯈꯟꯅꯈꯤꯕ ꯗꯤꯃꯥꯟꯁꯤꯡ ꯑꯗꯨꯗꯤ demand number 10, education, demand number 15, consumer affairs, food and public distribution, demand number 38, panchayat, demand number 40, water resources department, demand number 43, horticulture and soil conservation, demand number 46, science and technology, ꯑꯗꯨꯒ ꯗꯤꯃꯥꯟ ꯅꯝꯕꯔ 49, ꯏꯀꯣꯅꯣꯃꯤꯛꯁ ꯑꯦꯟ ꯁ꯭ꯇꯦꯇꯤꯁꯇꯤꯛꯁꯅꯤ꯫ ꯁ꯭ꯄꯤꯀꯔ ꯊꯣꯛꯆꯣꯝ ꯁꯇ꯭ꯌꯕ꯭ꯔꯇꯅ ꯆꯤꯌꯥꯔ ꯂꯧꯗꯨꯅ ꯑꯌꯨꯛꯀꯤ ꯄꯨꯡ 11ꯗꯒꯤ ꯍꯧꯈꯤꯕ ꯑꯦꯁꯦꯝꯕ꯭ꯂꯤ ꯃꯤꯐꯝ ꯑꯗꯨꯒꯤ ꯑꯍꯥꯟꯕ ꯑꯦꯖꯦꯟꯗꯥ ꯑꯣꯏꯅ ꯋꯥꯍꯪ ꯄꯥꯎꯈꯨꯝꯒꯤ ꯃꯇꯝꯗ ꯀꯪꯒ꯭ꯔꯦꯁꯀꯤ MLA ꯑꯣ ꯁꯨꯔꯖꯀꯨꯃꯥꯔꯅ ꯍꯪꯂꯛꯄ ꯋꯥꯍꯪ ꯑꯃꯒꯤ ꯄꯥꯎꯈꯨꯝꯗ ꯑꯦꯒ꯭ꯔꯤꯀꯜꯆꯔ ꯃꯤꯅꯤꯁꯇꯔ Th ꯕꯤꯁ꯭ꯋꯖꯤꯠꯅ ꯍꯥꯏ, ꯄꯥꯝ ꯑꯣꯏꯜ ꯍꯥꯏꯕꯁꯤ ꯂꯩꯕꯥꯛ ꯑꯁꯤꯅ ꯍꯧꯈꯤꯕ ꯆꯍꯤ 150ꯔꯣꯝ ꯑꯁꯤ ꯁꯤꯖꯤꯟꯅꯗꯨꯅ ꯂꯥꯛꯂꯤ꯫ ꯄꯥꯝ ꯑꯣꯏꯜ ꯊꯥꯔꯝꯕ ꯂꯩꯕꯥꯛ ꯈꯔꯗ ꯃꯁꯤꯅ ꯁꯣꯁꯤꯌꯦꯜ ꯑꯦꯟ ꯏꯟꯚꯥꯏꯔꯟꯃꯦꯟꯇꯦꯜ ꯏꯝꯄꯦꯛ ꯂꯩ ꯍꯥꯏꯅꯔꯤꯕ ꯑꯁꯤ ꯂꯩꯕꯥꯛꯁꯤꯡ ꯑꯗꯨꯅ ꯄꯥꯝ ꯑꯣꯏꯜ ꯊꯥꯕꯒꯤ ꯊꯕꯛ ꯑꯁꯤ ꯂꯅꯥꯏ ꯀꯝꯄꯅꯤꯁꯤꯡꯗ ꯄꯤꯊꯣꯛꯂꯨꯕꯗꯒꯤꯅꯤ꯫ ꯀꯝꯄꯅꯤꯁꯤꯡ ꯑꯗꯨꯅ ꯀꯥꯡꯂꯣꯟ ꯆꯨꯝꯅ ꯄꯥꯝ ꯑꯣꯏꯜ ꯊꯥꯗꯕꯗꯒꯤ ꯁꯣꯁꯤꯌꯦꯜ ꯑꯦꯟ ꯏꯟꯚꯥꯏꯔꯟꯃꯦꯟꯇꯦꯜ ꯏꯝꯄꯦꯛ ꯂꯥꯛꯄꯅꯤ꯫ ꯍꯤꯔꯝ ꯑꯁꯤꯒꯤ ꯃꯇꯥꯡꯗ ꯍꯟꯗꯛꯇ ꯏꯝꯐꯥꯜꯗ ꯑꯈꯪ ꯑꯍꯩ ꯀꯌꯥꯅ ꯁꯔꯨꯛ ꯌꯥꯗꯨꯅ ꯋꯥꯛꯁꯣꯞ ꯑꯃ ꯄꯥꯡꯊꯣꯛꯈ꯭ꯔꯦ꯫ ꯑꯈꯪ ꯑꯍꯩꯁꯤꯡ ꯑꯗꯨꯅ ꯐꯣꯡꯗꯣꯛꯂꯝꯕꯗ ꯄꯥꯝ ꯑꯣꯏꯜ ꯊꯥꯕꯅ ꯁꯣꯁꯤꯌꯦꯜ ꯑꯦꯟ ꯏꯟꯚꯥꯏꯔꯟꯃꯦꯟꯇꯦꯜ ꯏꯝꯄꯦꯛ ꯊꯣꯏꯗꯣꯛꯅ ꯂꯩꯔꯣꯏ, ꯂꯧꯃꯤꯁꯤꯡꯗ ꯆꯥꯎꯅ ꯀꯥꯟꯅꯍꯟꯒꯅꯤ ꯍꯥꯏꯈꯤ꯫ ꯀꯪꯒ꯭ꯔꯦꯁꯀꯤ MLA ꯀꯦ ꯔꯟꯖꯤꯠꯅ ꯃꯅꯤꯄꯨꯔꯗ ꯔꯦꯚꯤꯅ꯭ꯌꯨ ꯚꯤꯂꯦꯖ ꯀꯌꯥ ꯂꯩ, ꯂꯩꯉꯥꯛꯅ ꯁꯛ ꯈꯪꯗ꯭ꯔꯤꯕ ꯔꯦꯚꯤꯅ꯭ꯌꯨ ꯚꯤꯂꯦꯖ ꯑꯣꯏꯖꯒꯦ ꯍꯥꯏꯅ ꯚꯤꯂꯦꯖ ꯀꯌꯥꯒꯤ ꯑꯦꯄ꯭ꯂꯤꯀꯦꯁꯟ ꯐꯪꯂꯕꯒꯦ ꯑꯃꯗꯤ ꯔꯦꯚꯤꯅ꯭ꯌꯨ ꯚꯤꯂꯦꯖ ꯑꯣꯏꯕꯒꯤ ꯀ꯭ꯔꯥꯏꯇꯦꯔꯤꯌꯥ ꯀꯔꯤ ꯀꯔꯤꯅꯣ ꯍꯥꯏꯅ ꯍꯪꯈꯤ꯫ MLA ꯀꯦ ꯔꯟꯖꯤꯠꯀꯤ ꯄꯥꯎꯈꯨꯝ ꯑꯣꯏꯅ ꯔꯦꯚꯤꯅ꯭ꯌꯨꯒꯤ ꯊꯧꯁꯨ ꯄꯨꯔꯤꯕ ꯆꯤꯐ ꯃꯤꯅꯤꯁꯇꯔ ꯑꯦꯟ ꯕꯤꯔꯦꯟꯅ ꯍꯥꯏ, ꯃꯅꯤꯄꯨꯔꯗ ꯔꯦꯚꯤꯅ꯭ꯌꯨ ꯚꯤꯂꯦꯖ 2,743 ꯂꯩ, ꯑꯗꯨꯒ ꯔꯦꯚꯤꯅ꯭ꯌꯨ ꯚꯤꯂꯦꯖ ꯑꯣꯏꯖꯒꯦ ꯍꯥꯏꯅ ꯑꯦꯄ꯭ꯂꯤꯀꯦꯁꯟ 55 ꯐꯪꯂꯦ꯫ ꯔꯦꯚꯤꯅ꯭ꯌꯨ ꯚꯤꯂꯦꯖ ꯑꯃ ꯑꯣꯏꯕꯗ ꯂꯝꯒꯤ ꯑꯀꯛꯅꯕ ꯌꯨꯝ, ꯐꯣꯔꯦꯁ ꯗꯤꯄꯥꯔꯠꯃꯦꯟꯠꯀꯤ ꯑꯌꯥꯕ, ꯆꯤꯡꯒꯤ ꯂꯝ ꯑꯣꯏꯔꯒꯅ ꯗꯤꯁꯇ꯭ꯔꯤꯛ ꯀꯥꯎꯟꯁꯤꯜꯒꯤ ꯔꯤꯀꯃꯦꯟꯗꯦꯁꯟ ꯆꯪꯏ ꯍꯥꯏꯈꯤ꯫ MLA ꯔꯟꯖꯤꯠꯀꯤ ꯃꯈꯥ ꯇꯥꯕ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯍꯥꯏ, ꯂꯩꯉꯥꯛꯅ ꯑꯣꯔꯗꯔ ꯀꯌꯥ ꯊꯣꯛꯂꯕꯁꯨ ꯑꯣꯐꯤꯁꯥꯔꯁꯤꯡꯅ ꯀꯥꯡꯂꯣꯟ ꯀꯥꯏꯅ ꯑꯣꯔꯗꯔ ꯊꯣꯛꯂꯝꯕ ꯌꯥꯎꯏ꯫ ꯄ꯭ꯔꯤꯟꯁꯤꯄꯥꯜ ꯆꯤꯐ ꯀꯟꯖꯥꯔꯚꯦꯇꯔ ꯑꯣꯐ ꯐꯣꯔꯦꯁꯅ ꯈꯨꯜ ꯃꯁꯛ ꯈꯪꯂꯝꯕꯁꯨ ꯌꯥꯎꯔꯤ꯫ ꯃꯍꯥꯛꯅ ꯍꯥꯏ, ꯑꯣꯐꯤꯁꯥꯔꯁꯤꯡꯅ ꯃꯁꯥ ꯃꯁꯥꯒꯤ ꯁꯛꯇꯤꯒꯤ ꯋꯥꯡꯃꯗ ꯊꯕꯛ ꯇꯧꯕꯤꯒꯅꯨ꯫ ꯍꯧꯖꯤꯛ ꯂꯩꯔꯤꯕ ꯑꯦꯛ ꯑꯁꯤ ꯆꯨꯝꯅ ꯁꯤꯖꯤꯟꯅꯔꯕꯗꯤ ꯂꯥꯟꯅ ꯇꯧꯕꯁꯤꯡ ꯊꯤꯡꯕ ꯉꯝꯒꯅꯤ꯫ ꯑꯅꯧꯕ ꯈꯨꯜꯁꯤꯡ ꯔꯤꯀꯛꯅꯤꯁꯟ ꯄꯤꯕꯒꯤ ꯃꯇꯥꯡꯗ ꯇ꯭ꯔꯥꯏꯕꯦꯜ ꯑꯦꯟ ꯍꯤꯜꯁ ꯑꯦꯐꯤꯌꯔꯁꯀ ꯇꯥꯟꯅꯔꯦ꯫ ꯌꯨꯝ 50 ꯌꯧꯗ꯭ꯔꯕꯗꯤ ꯑꯅꯧꯕ ꯈꯨꯜ ꯃꯁꯛ ꯈꯪꯂꯣꯏ꯫ ꯀꯪꯒ꯭ꯔꯦꯁꯀꯤ MLA ꯀꯦ ꯔꯟꯖꯤꯠꯅ ꯍꯪꯕ ꯑꯇꯣꯞꯄ ꯋꯥꯍꯪ ꯑꯃꯒꯤ ꯄꯥꯎꯈꯨꯝꯗ ꯇ꯭ꯔꯥꯏꯕꯦꯜ ꯑꯦꯐꯤꯌꯔꯁ ꯋꯦꯁ ꯍꯤꯜꯁ ꯃꯤꯅꯤꯁꯇꯔ ꯂꯦꯠꯄꯥꯎ ꯍꯥꯎꯀꯤꯞꯅ ꯍꯥꯏ, 14 ꯑꯃꯁꯨꯡ 15 ꯐꯥꯏꯅꯥꯟꯁ ꯀꯃꯤꯁꯟꯗꯒꯤ ꯃꯅꯤꯄꯨꯔꯒꯤ ADC ꯇꯔꯨꯛꯀꯤ ꯐꯟ ꯑꯃꯠꯇ ꯊꯥꯗꯔꯛꯈꯤꯕ ꯂꯩꯇꯦ꯫ ꯀꯪꯒ꯭ꯔꯦꯁꯀꯤ ꯑꯇꯣꯞꯄ MLA ꯑꯣ ꯁꯨꯔꯖꯀꯨꯃꯥꯔꯅ ꯍꯪꯕ ꯋꯥꯍꯪ ꯑꯃꯒꯤ ꯄꯥꯎꯈꯨꯝꯗ ꯐꯥꯏꯅꯥꯟꯁꯀꯤ ꯊꯧꯁꯤꯜ ꯄꯨꯔꯤꯕ ꯆꯤꯐ ꯃꯤꯅꯤꯁꯇꯔ ꯑꯦꯟ ꯕꯤꯔꯦꯟꯅ ꯍꯥꯏ, ꯂꯩꯉꯥꯛꯀꯤ ꯊꯕꯛ ꯇꯧꯔꯝꯕꯗꯒꯤ ꯄꯣꯊꯥꯔꯕ ꯃꯤꯑꯣꯏꯁꯤꯡꯒꯤ ꯕꯦꯅꯤꯐꯤꯠꯁꯤꯡ ꯑꯃꯗꯤ GPF, gratuity, group insurance, pension commutation, leave ꯏꯟꯀꯦꯁꯃꯦꯟꯠꯅꯆꯤꯡꯕꯒꯤ ꯄꯤꯊꯣꯛꯀꯗꯕ ꯁꯦꯟꯐꯝ ꯂꯨꯄꯥ ꯀ꯭ꯔꯣꯔ 722 ꯂꯥꯈ 80 ꯂꯩꯔꯤ꯫ ꯋꯥꯍꯪ ꯄꯥꯎꯈꯨꯝ ꯍꯦꯛ ꯂꯣꯏꯕꯒ ꯖꯤꯔꯣ ꯑꯋꯥꯔꯒꯤ ꯈꯨꯗꯣꯡꯆꯥꯕ ꯂꯧꯗꯨꯅ ꯀꯪꯒ꯭ꯔꯦꯁꯀꯤ MLA Th ꯂꯣꯀꯦꯁꯣꯔꯅ ꯃꯅꯤꯄꯨꯔꯗ ARTꯒꯤ ꯍꯤꯗꯥꯛ ꯃꯇꯝ ꯆꯥꯅ ꯐꯪꯗꯕꯅ HIV ꯑꯦꯗꯁꯀ ꯁꯥꯒꯣꯟꯅꯅ ꯍꯤꯡꯂꯤꯕ ꯃꯤꯑꯣꯏꯁꯤꯡ ꯈꯨꯗꯣꯡꯆꯥꯗꯕ ꯃꯥꯌꯣꯛꯅꯔꯤ ꯍꯥꯏꯅ ꯍꯥꯎꯁꯀꯤ ꯄꯨꯛꯅꯤꯡ ꯆꯤꯡꯁꯤꯟꯈꯤ꯫ NPFꯀꯤ MLA Ram ꯃꯨꯏꯚꯥꯅꯁꯨ ꯖꯤꯔꯣ ꯑꯋꯥꯔꯒꯤ ꯈꯨꯗꯣꯡꯆꯥꯕ ꯂꯧꯗꯨꯅ ADC bill ꯍꯥꯎꯁꯇ ꯄꯨꯊꯣꯛꯀꯗꯕꯅꯤ ꯍꯥꯏꯕꯒꯤ ꯗꯥꯕꯤꯗ ꯑꯁꯝꯅ ꯕꯟ ꯀꯧꯕꯒ ꯃꯔꯤ ꯂꯩꯅꯅ ꯑꯁꯝꯒꯤ ꯂꯨꯆꯤꯡꯕꯁꯤꯡ ꯄꯨꯂꯤꯁꯅ ꯐꯥꯖꯤꯟꯕ ꯌꯥꯎꯔꯦ꯫ ꯕꯤꯜ ꯑꯁꯤ ꯉꯔꯥꯡ ꯍꯥꯎꯁꯇ ꯄꯨꯊꯣꯛꯈ꯭ꯔꯕꯅ ꯑꯁꯝꯒꯤ ꯗꯥꯕꯤ ꯑꯁꯤ ꯇꯪꯈꯥꯏ ꯑꯃꯗꯤ ꯐꯪꯂꯦ ꯍꯥꯏꯅ ꯂꯧꯕ ꯌꯥꯔꯦ꯫ ꯃꯈꯣꯏꯒ ꯄꯥꯎ ꯐꯥꯎꯅꯗꯕ ꯑꯃ ꯂꯩꯔꯤꯕꯁꯤ ꯀꯣꯛꯅꯕ ꯃꯈꯣꯏꯕꯨ ꯋꯥꯔꯤ ꯁꯥꯟꯅꯅꯕ ꯍꯣꯠꯅꯕꯤꯌꯨ ꯍꯥꯏꯅ ꯍꯥꯎꯁꯀꯤ ꯂꯤꯗꯔꯁꯨ ꯑꯣꯏꯔꯤꯕ ꯆꯤꯐ ꯃꯤꯅꯤꯁꯇꯔꯒꯤ ꯄꯨꯛꯅꯤꯡ ꯆꯤꯡꯁꯤꯟꯈꯤ꯫ ꯇꯨꯡꯗ ꯐꯥꯏꯅꯥꯟꯁꯀꯤ ꯊꯧꯁꯨ ꯄꯨꯔꯤꯕ ꯆꯤꯐ ꯃꯤꯅꯤꯁꯇꯔꯅ ꯇꯣꯉꯥꯟ ꯇꯣꯉꯥꯟꯕ ꯗꯤꯄꯥꯔꯠꯃꯦꯟꯇꯦꯜꯒꯤ ꯗꯤꯃꯥꯟꯁ ꯐꯣꯔ ꯒ꯭ꯔꯥꯟꯠꯁ ꯍꯥꯎꯁꯅ ꯈꯟꯅꯗꯨꯅ ꯄꯥꯁ ꯇꯧꯕꯤꯅꯕ ꯄꯨꯊꯣꯛꯈꯤ꯫ ꯂꯨꯄꯥ ꯀ꯭ꯔꯣꯔ 2,525 ꯂꯥꯈ 42 ꯂꯤꯁꯤꯡ 95ꯒꯤ ꯗꯤꯃꯥꯟ ꯅꯝꯕꯔ 10 ꯑꯦꯖꯨꯀꯦꯁꯟꯒꯤ ꯈꯟꯅꯅꯕ ꯄꯨꯊꯣꯔꯛꯄꯗ ꯀꯪꯒ꯭ꯔꯦꯁꯀꯤ MLAꯁꯤꯡ ꯀꯦ ꯔꯟꯖꯤꯠ, ꯀꯦ ꯃꯦꯘꯆꯟꯗ꯭ꯔ, Th ꯂꯣꯀꯦꯁꯣꯔ ꯑꯃꯁꯨꯡ ꯀꯦ ꯁꯨꯔꯖꯀꯨꯃꯥꯔꯅ ꯀꯠ ꯃꯣꯁꯟꯁꯤꯡ ꯄꯨꯈꯠꯂꯛꯈꯤ꯫ ꯑꯗꯨꯒ MLAꯁꯤꯡ Th ꯁ꯭ꯌꯥꯝꯀꯨꯃꯥꯔ, ꯔꯥꯝ ꯃꯨꯏꯚꯥ, ꯑꯦꯝ ꯔꯥꯃꯦꯁꯣꯔ ꯑꯃꯁꯨꯡ Kh ꯏꯕꯣꯝꯆꯥꯅ ꯑꯣꯕꯖꯥꯔꯕꯦꯁꯟꯁꯤꯡ ꯄꯤꯈꯤ꯫ ꯑꯦꯖꯨꯀꯦꯁꯟꯒꯤ ꯗꯤꯃꯥꯟ ꯈꯟꯅꯕꯗ ꯀꯪꯒ꯭ꯔꯦꯁꯀꯤ MLA ꯀꯦ ꯔꯟꯖꯤꯠꯅ ꯃꯍꯥꯛꯀꯤ ꯀꯠ ꯃꯣꯁꯟ ꯄꯨꯈꯠꯂꯗꯨꯅ ꯍꯟꯗꯛ ꯌꯨꯅꯤꯌꯟ ꯍꯣꯝ ꯃꯤꯅꯤꯁꯇ꯭ꯔꯤꯅ ꯃꯅꯤꯄꯨꯔꯒꯤ ꯁ꯭ꯀꯨꯜꯁꯤꯡꯗ ꯀ꯭ꯂꯥꯁ 10 ꯐꯥꯎꯕ ꯍꯤꯟꯗꯤ ꯇꯝꯍꯟꯒꯗꯕꯅꯤ ꯍꯥꯏꯔꯤꯕ ꯑꯁꯤꯅ ꯑꯩꯈꯣꯏꯒꯤ ꯏꯔꯣꯜ ꯑꯁꯤ ꯃꯥꯡꯈꯤꯒꯗ꯭ꯔꯥ ꯍꯥꯏꯕꯒꯤ ꯃꯤꯄꯥꯏꯕ ꯐꯣꯡꯗꯣꯛꯈꯤ꯫ ꯃꯍꯥꯛꯅ ꯍꯥꯏ, ꯃꯩꯇꯩꯂꯣꯟ ꯑꯁꯤ ꯃꯁꯥꯒꯤ ꯃꯌꯦꯛ ꯂꯩꯖꯕ ꯍꯤꯟꯗꯤꯗꯒꯤ ꯍꯦꯟꯅ ꯆꯥꯎꯈꯠꯄ ꯂꯣꯟꯅꯤ꯫ ꯑꯣꯅꯔꯦꯕꯜ MPꯅꯁꯨ ꯀ꯭ꯂꯥꯁꯤꯀꯦꯜ ꯂꯦꯡꯒ꯭ꯋꯦꯖ ꯑꯣꯟꯅꯕ ꯄꯥꯔꯂꯤꯌꯥꯃꯦꯟꯠꯇꯁꯨ ꯄꯨꯈꯠꯄꯤꯈ꯭ꯔꯦ꯫ ꯅꯦꯁꯅꯦꯜ ꯑꯦꯖꯨꯀꯦꯁꯟ ꯄꯣꯂꯤꯁꯤ 2020ꯗ ꯀ꯭ꯂꯥꯁ 8 ꯐꯥꯎꯕ ꯃꯁꯥꯒꯤ ꯂꯣꯟꯅ ꯃꯍꯩ ꯇꯝꯍꯟꯒꯗꯕꯅꯤ ꯍꯥꯏꯕꯁꯨ ꯌꯥꯎꯔꯤ꯫ ꯃꯍꯥꯛꯅ ꯃꯈꯥ ꯇꯥꯅ ꯍꯥꯏ, ꯁ꯭ꯇꯦꯠ ꯈꯔꯗꯗꯤ ꯃꯈꯣꯏ ꯃꯈꯣꯏꯒꯤ ꯁ꯭ꯇꯦꯠꯇ ꯀ꯭ꯂꯥꯁ 10 ꯐꯥꯎꯕ ꯁꯣꯏꯗꯅ ꯍꯤꯟꯗꯤ ꯇꯝꯍꯟꯒꯗꯕꯅꯤ ꯍꯥꯏꯕꯁꯤ ꯆꯠꯅꯔꯣꯏ ꯍꯥꯏꯕꯒꯤ ꯋꯥꯔꯦꯞ ꯂꯧꯈ꯭ꯔꯦ꯫ ꯃꯅꯤꯄꯨꯔꯒꯤ ꯑꯣꯏꯅ ꯇꯝꯍꯟꯒꯅꯤ ꯅꯠꯇ꯭ꯔꯒ ꯇꯝꯍꯜꯂꯣꯏ ꯍꯥꯏꯕꯒꯤ ꯐꯤꯔꯦꯞ ꯈꯪꯍꯟꯕꯤꯌꯨ ꯍꯥꯏꯈꯤ꯫ ꯂꯣꯏꯅꯅ ꯑꯋꯥꯡ ꯅꯣꯡꯄꯣꯛ ꯁ꯭ꯇꯦꯠꯁꯤꯡꯗ ꯍꯤꯟꯗꯤ ꯇꯝꯕꯤꯅꯕ ꯑꯣꯖꯥ 22,000 ꯍꯥꯞꯈ꯭ꯔꯦ ꯍꯥꯏꯕꯗꯨ ꯃꯅꯤꯄꯨꯔꯒꯤ ꯀꯌꯥ ꯌꯥꯎꯔꯤ ꯍꯥꯏꯕ ꯈꯪꯕ ꯄꯥꯝꯈꯤ꯫ ꯑꯗꯨꯒ ꯂꯩꯉꯥꯛꯅ ꯁ꯭ꯀꯨꯜ ꯐꯒꯠꯍꯟꯁꯤ ꯍꯥꯏꯔꯕꯁꯨ ꯑꯣꯖꯥ 7,000 211 ꯍꯥꯡꯗꯨꯅ ꯂꯩꯔꯤꯕ ꯑꯁꯤ ꯍꯥꯞꯀꯅꯤ ꯍꯥꯏꯕꯒꯤ ꯊꯥꯖꯕ ꯃꯤꯅꯤꯁꯇꯔꯅ ꯄꯤꯗ꯭ꯔꯕꯗꯤ ꯃꯍꯥꯛꯀꯤ ꯀꯠ ꯃꯣꯁꯟ ꯍꯟꯗꯣꯛꯂꯣꯏ ꯍꯥꯏꯈꯤ꯫ ꯏꯖꯨꯀꯦꯁꯟꯗ ꯃꯍꯥꯛꯀꯤ ꯀꯠ ꯃꯣꯁꯟ ꯄꯨꯈꯠꯂꯗꯨꯅ ꯀꯪꯒ꯭ꯔꯦꯁꯀꯤ MLA ꯀꯦ ꯃꯦꯘꯆꯟꯗ꯭ꯔꯅ ꯍꯥꯌꯔ ꯁꯦꯀꯦꯟꯗꯔꯤ ꯁ꯭ꯀꯨꯜꯁꯤꯡꯒꯤ ꯑꯣꯖꯥꯁꯤꯡꯒꯤ ꯁꯦꯅꯤꯌꯔꯤꯇꯤ ꯂꯤꯁ ꯁꯦꯝꯕꯤꯗꯦ ꯍꯥꯏꯅ ꯂꯩꯉꯥꯛꯄꯨ ꯃꯔꯥꯜ ꯁꯤꯈꯤ꯫ ꯁꯦꯅꯤꯌꯔꯤꯇꯤ ꯂꯤꯁ ꯅꯤꯌꯣꯝ ꯆꯨꯝꯅ ꯁꯦꯝꯕꯤꯗꯨꯅ ꯔꯤꯒꯨꯂꯔ VP ꯑꯃꯁꯨꯡ ꯄ꯭ꯔꯤꯟꯁꯤꯄꯥꯜ ꯂꯩꯍꯟꯕꯤꯌꯨ ꯍꯥꯏꯈꯤ꯫ ꯃꯅꯤꯄꯨꯔꯗ ꯍꯧꯖꯤꯛ ꯂꯧꯈꯠꯇꯨꯅ ꯂꯩꯔꯤꯕ ꯀꯣꯂꯦꯖ ꯈꯔꯗ ꯒ꯭ꯔꯥꯟꯠ ꯏꯟ ꯑꯦꯗ ꯄꯤꯕꯒꯤ ꯃꯍꯨꯠꯇ ꯀꯣꯂꯦꯖꯁꯤꯡ ꯑꯁꯤ ꯂꯧꯈꯠꯇ꯭ꯔꯤꯕ ꯐꯥꯎꯕ ꯑꯣꯜꯗ ꯑꯦꯖ ꯀꯣꯂꯦꯖ ꯑꯣꯏꯅ ꯂꯩꯍꯟꯅꯕ ꯑꯃꯗꯤ ꯀꯣꯂꯦꯖꯁꯤꯡ ꯑꯁꯤꯗ ꯋꯥꯠꯂꯤꯕ ꯑꯣꯖꯥꯁꯤꯡ ꯅꯤꯡꯊꯤꯅ ꯁ꯭ꯀ꯭ꯔꯤꯅꯤꯡ ꯇꯧꯔꯒ RR ꯁꯨꯕ ꯑꯣꯖꯥꯁꯤꯡ ꯍꯥꯞꯆꯤꯟꯕꯤꯌꯨ ꯍꯥꯏꯅ ꯊꯝꯈꯤ꯫ ꯂꯣꯏꯅꯅ ꯃꯍꯥꯛꯀꯤ ꯑꯦꯁꯦꯝꯕ꯭ꯂꯤ ꯀꯟꯁꯇꯤꯇ꯭ꯌꯨꯟꯁꯤ ꯃꯅꯨꯡꯗ ꯃꯍꯩꯔꯣꯏ ꯃꯇꯤꯛ ꯆꯥꯅ ꯂꯩꯕ ꯁ꯭ꯀꯨꯜ ꯑꯣꯖꯥ ꯋꯥꯠꯄꯒꯤ ꯈꯨꯗꯣꯡꯆꯥꯗꯕ ꯀꯌꯥ ꯃꯥꯌꯣꯛꯅꯔꯤ ꯍꯥꯏꯈꯤ꯫ ꯊꯥꯡꯃꯩꯕꯟ ACꯒꯤ MLA Kh ꯖꯣꯏꯀꯤꯁꯟꯅ ꯍꯪꯕ ꯋꯥꯍꯪ ꯑꯃꯒꯤ ꯄꯥꯎꯈꯨꯝꯗ Tribal Affairs and Hills Minister ꯂꯦꯠꯄꯥꯎ ꯍꯥꯎꯀꯤꯞꯅ high, Union Minister of Development of Tribal Areasꯅ ꯍꯧꯈꯤꯕ 2012ꯗꯒꯤ ꯉꯁꯤ ꯐꯥꯎꯕꯗ ꯇ꯭ꯔꯥꯏꯕꯦꯜ ꯑꯦꯔꯤꯌꯥꯁꯤꯡ ꯆꯥꯎꯈꯠꯅꯅꯕꯒꯤꯗꯃꯛ ꯊꯥꯗꯔꯛꯄ ꯁꯦꯟꯐꯝ ꯑꯁꯤ ꯂꯨꯄꯥ ꯂꯥꯈ 40,750.273ꯅꯤ꯫ NPFꯀꯤ MLA Ram ꯃꯨꯏꯚꯥꯅ ꯍꯪꯂꯛꯄ ꯋꯥꯍꯪ ꯑꯃꯒꯤ ꯄꯥꯎꯈꯨꯝꯗ PHED minister L ꯁꯨꯁꯤꯟꯗ꯭ꯔꯣꯅ ꯍꯥꯏ, ꯎꯈ꯭ꯔꯨꯜꯒꯤ ꯔꯥꯝꯂꯩ ꯋꯥꯇꯔ ꯁꯄ꯭ꯂꯥꯏ ꯁ꯭ꯀꯤꯝ ꯑꯁꯤ ꯍꯧꯖꯤꯛ ꯊꯕꯛ ꯁꯤꯟꯅꯕ ꯌꯥꯅꯅꯕ ꯍꯣꯠꯅꯔꯤ꯫ ꯃꯁꯤꯒꯤꯗꯃꯛꯇ ꯄꯥꯏꯞ ꯑꯌꯨꯕ ꯃꯐꯝ ꯀꯌꯥ ꯑꯃ ꯃꯦꯟꯅꯕ ꯍꯣꯠꯅꯔꯤ, ꯑꯗꯨꯒ ꯌꯨꯝ ꯈꯨꯗꯤꯡꯗ ꯀꯅꯦꯛꯁꯟ ꯄꯤꯅꯅꯕ ꯊꯧꯔꯥꯡꯁꯨ ꯇꯧꯔꯤ꯫ ꯃꯁꯤ ꯖꯜ ꯖꯤꯕꯟ ꯃꯤꯁꯟꯒꯤ ꯃꯈꯥꯗ ꯄꯥꯏꯈꯠꯄꯅꯤ꯫ ꯃꯁꯤꯒꯤꯗꯃꯛꯇ ꯂꯦꯝꯍꯧꯔꯤꯕ ꯆꯥꯗ 30ꯒꯤ ꯁꯔꯨꯛ ꯂꯣꯏꯁꯤꯜꯂꯒꯗꯤ ꯏꯁꯤꯡ ꯄꯤꯕ ꯉꯝꯃꯒꯅꯤ꯫ ꯊꯥꯡꯃꯩꯕꯟ ACꯒꯤ ꯀꯦ ꯖꯣꯏꯀꯤꯁꯟꯒꯤ ꯑꯇꯣꯞꯄ ꯋꯥꯍꯪ ꯑꯃꯒꯤ ꯄꯥꯎꯈꯨꯝꯗ ꯁꯣꯁꯤꯌꯦꯜ ꯋꯦꯜꯐꯤꯌꯔ ꯃꯤꯅꯤꯁꯇꯔ ꯑꯩꯆ ꯗꯤꯡꯒꯣꯅ ꯍꯥꯏ, ꯑꯪꯒꯟꯋꯥꯗꯤ ꯁꯦꯟꯇꯔ 9,958 ꯂꯩ, ꯑꯗꯨꯒ ꯃꯤꯅꯤ ꯑꯪꯒꯟꯋꯥꯗꯤ ꯁꯦꯟꯇꯔꯅ 1,552 ꯂꯩ꯫ ꯑꯪꯒꯟꯋꯥꯗꯤ ꯁꯦꯟꯇꯔ ꯑꯃ ꯂꯤꯡꯅꯕꯒꯤꯗꯃꯛꯇ ꯑꯔꯕꯥꯟ ꯑꯃꯁꯨꯡ ꯔꯨꯔꯦꯜ ꯑꯦꯔꯤꯌꯥꯗ ꯄꯣꯄꯨꯂꯦꯁꯟ ꯃꯤꯁꯤꯡ 400ꯗꯒꯤ 800 ꯐꯥꯎꯕ ꯂꯩꯒꯗꯕꯅꯤ, ꯑꯗꯨꯒ ꯃꯤꯅꯤ ꯑꯪꯒꯟꯋꯥꯗꯤ ꯁꯦꯟꯇꯔꯒꯤꯅ ꯃꯤꯁꯤꯡ 150ꯗꯅ 400 ꯐꯥꯎꯕ ꯂꯩꯒꯗꯕꯅꯤ꯫ ꯇ꯭ꯔꯥꯏꯕꯦꯜ ꯑꯃꯁꯨꯡ ꯆꯤꯡꯒꯤ ꯃꯐꯝ ꯅꯠꯇ꯭ꯔꯒ ꯈꯨꯗꯣꯡ ꯆꯥꯗꯕ ꯃꯐꯝꯁꯤꯡꯒꯤꯗꯃꯛꯇꯗꯤ ꯃꯤꯁꯤꯡ 300ꯗꯒꯤꯅ 800 ꯐꯥꯎꯕꯗ ꯂꯩꯕꯗ ꯑꯪꯒꯟꯋꯥꯗꯤ ꯁꯦꯟꯇꯔ ꯂꯩꯕ ꯌꯥꯏ, ꯑꯗꯨꯒ ꯃꯤꯅꯤ ꯑꯪꯒꯟꯋꯥꯗꯤ ꯁꯦꯟꯇꯔꯅ ꯃꯤꯁꯤꯡ 150ꯗꯒꯤ 300 ꯐꯥꯎꯕ ꯂꯩꯕ ꯑꯣꯏꯒꯗꯕꯅꯤ ꯍꯥꯏꯈꯤ꯫ NPFꯀꯤ MLA Ram ꯃꯨꯏꯚꯥꯒꯤ ꯑꯇꯣꯞꯄ ꯋꯥꯍꯪ ꯑꯃꯒꯤ ꯄꯥꯎꯈꯨꯝꯗ Tribal Affairs and Hills Minister ꯂꯦꯠꯄꯥꯎ ꯍꯥꯎꯀꯤꯞꯅ high, ꯎꯈ꯭ꯔꯨꯜꯒꯤ ꯑꯃꯠꯇ ꯉꯥꯏꯔꯕ ꯇꯥꯎꯟ ꯍꯣꯜ ꯑꯁꯤ ꯌꯥꯝꯅ ꯀꯨꯏꯔꯦ, ꯃꯁꯤ ꯍꯧꯖꯤꯛ ꯁꯤꯖꯤꯟꯅꯗꯨꯅ ꯂꯩꯔꯦ꯫ ꯃꯁꯤ ꯁꯤꯖꯤꯟꯅꯕ ꯌꯥꯅꯕ ꯗꯤꯁꯇ꯭ꯔꯤꯛ ꯑꯦꯗꯃꯤꯅꯤꯁꯇ꯭ꯔꯦꯁꯟꯗ ꯑꯞꯒ꯭ꯔꯦꯗꯦꯁꯟ ꯇꯥꯎꯟ ꯍꯣꯜ ꯁꯦꯝꯅꯅꯕ ꯑꯃꯗꯤ ꯃꯤꯅꯤ ꯑꯣꯗꯤꯇꯣꯔꯤꯌꯝ ꯁꯥꯅꯅꯕ ꯂꯤꯁ ꯑꯃ ꯄꯤꯁꯤꯟꯗꯨꯅ PMJVKꯒꯤ ꯃꯈꯥꯗ ꯊꯕꯛ ꯄꯥꯏꯈꯠꯅꯕ ꯍꯣꯠꯅꯔꯦ ꯍꯥꯏꯈꯤ꯫ ꯇꯨꯡꯗ ꯁ꯭ꯄꯤꯀꯔꯅ ꯃꯦꯝꯕꯔꯁꯤꯡꯅ ꯍꯪꯂꯛꯄ ꯋꯥꯍꯪꯁꯤꯡꯒꯤ ꯄꯥꯎꯈꯨꯝ ꯄꯤꯅꯅꯕ ꯃꯔꯤ ꯂꯩꯅꯕ ꯃꯤꯅꯤꯁꯇꯔꯁꯤꯡꯗ ꯍꯥꯏꯔꯛꯄ ꯃꯇꯝꯗ ꯆꯤꯐ ꯃꯤꯅꯤꯁꯇꯔꯅ ꯃꯔꯛ ꯊꯠꯂꯗꯨꯅ ꯍꯧꯖꯤꯛ ꯂꯩꯔꯤꯕ ꯑꯦꯖꯨꯀꯦꯁꯟ ꯗꯤꯄꯥꯔꯠꯃꯦꯟꯠꯀꯤ ꯈꯨꯗꯣꯡꯆꯥꯗꯕꯁꯤꯡ ꯃꯇꯥꯡꯗ ꯍꯥꯏꯈꯤ꯫ ꯆꯤꯐ ꯃꯤꯅꯤꯁꯇꯔꯅ ꯍꯥꯏ, ꯍꯧꯈꯤꯕ 2016ꯇ MPSCꯅ ꯂꯧꯕ ꯄꯔꯤꯈ꯭ꯌꯥꯗ ꯀꯝꯄ꯭ꯂꯤꯀꯦꯁꯤ ꯂꯩꯕꯗꯒꯤ ꯍꯧꯖꯤꯛ ꯐꯥꯎꯕ ꯗꯣꯛꯇꯔꯁꯤꯡꯒꯤ ꯑꯋꯥꯠꯄ ꯂꯩꯔꯤ꯫ ꯃꯁꯤ ꯂꯩꯔꯝꯗ꯭ꯔꯒꯗꯤ ꯗꯣꯛꯇꯔꯁꯤꯡꯒꯤ ꯑꯋꯥꯠꯄ ꯂꯩꯔꯝꯗꯕ ꯌꯥꯏ꯫ ꯃꯁꯤꯅ ꯉꯁꯤ ꯐꯥꯎꯕ ꯏꯟꯇꯔꯚ꯭ꯌꯨ ꯇꯧꯗꯨꯅ ꯂꯩꯔꯤ꯫ ꯃꯍꯥꯛꯅ ꯍꯥꯏ, ꯍꯥꯏꯔꯤꯕ ꯑꯁꯤ ꯗꯣꯛꯇꯔꯁꯤꯡꯒꯤ ꯋꯥꯐꯝ ꯈꯛꯇ ꯅꯠꯇꯅ ꯍꯤꯔꯝ ꯈꯨꯗꯤꯡꯃꯛꯇꯅꯤ꯫ ꯔꯨꯔꯦꯜ ꯑꯦꯔꯤꯌꯥꯗ ꯗꯣꯛꯇꯔ, ꯅꯔꯁ ꯂꯩꯌꯨ ꯌꯥꯗꯦ, ꯑꯣꯖꯥꯁꯤꯡꯁꯨ ꯂꯩꯌꯨ ꯌꯥꯗꯦ꯫ ꯃꯁꯤ ꯑꯩꯈꯣꯏ ꯃꯁꯦꯜ ꯋꯥꯅꯣꯝꯅꯕꯗꯒꯤꯅꯤ꯫ ꯑꯣꯖꯥ ꯈꯨꯗꯤꯡꯃꯛ ꯑꯥꯒꯁ ꯊꯥ ꯐꯥꯎꯕꯒꯤ ꯃꯅꯨꯡꯗ ꯇꯝꯄꯥꯛꯇꯅ ꯁꯦꯀꯦꯟꯗꯔꯤ ꯐꯥꯎꯕꯒꯤ, ꯑꯗꯨꯒ ꯆꯤꯡꯗꯅ ꯀ꯭ꯂꯥꯁ 10 ꯐꯥꯎꯕꯒꯤ ꯃꯅꯨꯡꯗ ꯂꯩꯔꯤꯕ ꯑꯣꯖꯥꯁꯤꯡ ꯑꯁꯤꯒꯤ ꯐꯣꯇꯣ ꯁ꯭ꯀꯨꯜꯁꯤꯡꯗ ꯂꯣꯏꯅ ꯊꯦꯠꯀꯗꯕꯅꯤ꯫ ꯃꯁꯤ ADC ꯑꯣꯖꯥꯁꯤꯡꯗꯁꯨ ꯇꯧꯒꯅꯤ꯫ ꯃꯁꯤꯒ ꯆꯞ ꯃꯥꯟꯅꯅ ꯗꯣꯛꯇꯔ ꯑꯃꯁꯨꯡ ꯅꯔꯁꯁꯤꯡꯁꯨ ꯃꯈꯣꯏ ꯃꯈꯣꯏꯅ ꯄꯣꯁꯇꯤꯡ ꯇꯥꯕ ꯃꯐꯝꯗ ꯐꯣꯇꯣ ꯊꯦꯠꯀꯅꯤ꯫ ꯕꯥꯏꯑꯣꯃꯦꯇ꯭ꯔꯤꯛꯁꯨ ꯆꯠꯅꯕ ꯍꯧꯈ꯭ꯔꯦ꯫ ꯃꯁꯤꯗ ꯑꯣꯅꯔꯦꯕꯜ ꯃꯦꯝꯕꯔꯁꯤꯡꯅ ꯃꯇꯦꯡ ꯄꯥꯡꯕꯤꯌꯨ꯫ ꯐꯣꯇꯣ ꯊꯦꯠꯂꯕꯅꯤꯅ ꯃꯈꯣꯏ ꯃꯈꯣꯏꯒꯤ ꯄꯣꯁꯇꯤꯡ ꯃꯐꯝꯗ ꯊꯕꯛ ꯆꯠꯇꯕ ꯌꯥꯔꯔꯣꯏ꯫ ꯑꯗꯨꯒ ꯔꯤꯀ꯭ꯔꯨꯠꯃꯦꯟꯠꯀꯤ ꯏꯟꯇꯔꯚ꯭ꯌꯨ ꯇꯧꯈꯤꯕꯁꯤꯡ ꯍꯥꯎꯁꯀꯤ ꯃꯤꯐꯝ ꯑꯁꯤ ꯍꯦꯛ ꯂꯣꯏꯕꯒ ꯃꯊꯪ ꯃꯊꯪ ꯍꯥꯏꯗꯣꯛꯂꯒꯅꯤ ꯍꯥꯏꯈꯤ꯫ ꯇꯨꯡꯗ ꯑꯦꯖꯨꯀꯦꯁꯟ ꯃꯤꯅꯤꯁꯇꯔ TH ꯕꯁꯟꯇꯅ ꯃꯦꯝꯕꯔꯁꯤꯡꯅ ꯊꯝꯂꯛꯄ ꯀꯠ ꯃꯣꯁꯟꯁꯤꯡꯒꯤ ꯄꯥꯎꯈꯨꯝꯒꯤ ꯃꯥꯡꯑꯣꯏꯅꯅ ꯑꯦꯖꯨꯀꯦꯁꯟ ꯗꯤꯄꯥꯔꯠꯃꯦꯟꯠꯅ ꯍꯧꯖꯤꯛ ꯐꯥꯎꯕꯗ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯁꯝꯂꯞꯄ ꯋꯥꯐꯝ ꯑꯃ ꯍꯥꯎꯁꯇ ꯊꯝꯈꯤ꯫ ꯃꯍꯥꯛꯅ ꯍꯥꯏ, ꯑꯩꯈꯣꯏꯒꯤ ꯃꯤꯁꯤꯡꯒꯤ ꯆꯥꯗ 20ꯗꯤ ꯃꯍꯩꯔꯣꯏꯁꯤꯡꯅꯤ, ꯑꯗꯨꯕꯨ ꯑꯩꯈꯣꯏꯒꯤ ꯇꯨꯡꯒꯤ ꯂꯥꯏꯕꯛ ꯂꯦꯞꯀꯗꯕꯗꯤ ꯃꯍꯩꯔꯣꯏꯁꯤꯡ 100ꯗ 100 ꯑꯁꯤꯅꯅꯤ꯫ ꯃꯍꯥꯛꯅ ꯍꯥꯏ, ꯉꯁꯤꯗꯒꯤ ꯆꯍꯤ 100ꯒꯤ ꯃꯃꯥꯡꯗ ꯑꯩꯈꯣꯏꯅ ꯏꯆꯝ ꯆꯝꯕ ꯐꯣꯟ ꯁꯤꯖꯤꯟꯅꯔꯝꯃꯤ꯫ ꯍꯧꯖꯤꯛꯇꯤ ꯌꯥꯝꯅ ꯍꯣꯡꯂꯦ꯫ ꯑꯩꯈꯣꯏꯒꯤ ꯈꯨꯕꯥꯛꯇ ꯃꯥꯂꯦꯝ ꯑꯁꯤ ꯂꯩꯔꯦ꯫ ꯃꯣꯇꯣꯔ ꯀꯥꯔꯁꯨ ꯑꯁꯤ ꯃꯉꯥꯏ꯫ ꯆꯍꯤ 100ꯒꯤ ꯃꯃꯥꯡꯗ ꯂꯩꯔꯝꯕ ꯑꯗꯨꯗꯒꯤ ꯉꯁꯤꯗꯤ ꯌꯥꯝꯅ ꯍꯣꯡꯂꯦ꯫ ꯑꯗꯨꯕꯨ ꯑꯩꯈꯣꯏꯒꯤ ꯀ꯭ꯂꯥꯁꯔꯨꯝ ꯑꯁꯤꯗꯤ ꯀꯗꯥꯏ? ꯀꯔꯤꯁꯨ ꯍꯣꯡꯕ ꯂꯩꯇ꯭ꯔꯤ꯫ ꯆꯍꯤ 100ꯒꯤ ꯃꯃꯥꯡꯗ ꯂꯩꯔꯝꯕꯗꯨ ꯍꯧꯖꯤꯛ ꯐꯤꯕꯝ ꯀꯥꯏꯗ꯭ꯔꯤ꯫ ꯃꯥꯂꯦꯝꯒꯤ ꯑꯣꯏꯅ ꯐꯤꯟꯂꯦꯟꯗ, ꯑꯗꯨꯒ ꯑꯦꯁꯤꯌꯥꯗꯅ ꯁꯤꯡꯒꯥꯄꯨꯔꯗ ꯑꯦꯖꯨꯀꯦꯁꯟꯒꯤ ꯐꯤꯕꯝ ꯑꯁꯤ ꯌꯥꯝꯅ ꯍꯣꯡꯂꯦ꯫ ꯑꯗꯨꯅ ꯃꯈꯣꯏꯅ ꯃꯥꯡꯂꯣꯝꯗ ꯆꯠꯄ ꯉꯝꯂꯤꯕꯅꯤ꯫ ꯅꯦꯁꯅꯦꯜ ꯑꯦꯖꯨꯀꯦꯁꯟ ꯄꯣꯂꯤꯁꯤꯒꯤ ꯃꯇꯥꯡꯗ ꯃꯍꯥꯛꯅ ꯍꯥꯏ, ꯄꯣꯂꯤꯁꯤ ꯑꯁꯤ ꯁꯦꯝꯕꯗ ꯑꯩꯈꯣꯏꯒꯤ ꯁ꯭ꯇꯦꯠꯁꯨ ꯇꯥꯟꯅꯔꯝꯃꯤ, ꯀꯅꯥꯒꯨꯝꯕꯅ ꯇꯥꯟꯅꯔꯝꯗꯦ ꯍꯥꯏꯕꯗꯨ ꯑꯔꯥꯟꯕꯅꯤ꯫ ꯑꯦꯖꯨꯀꯦꯁꯟ ꯁꯤꯁꯇꯦꯝ ꯐꯒꯠꯍꯟꯅꯕ ꯂꯩꯉꯥꯛꯅ ꯅꯧꯅ ꯄꯥꯏꯈꯠꯄ ꯊꯧꯔꯥꯡ ꯈꯔꯁꯨ ꯃꯍꯥꯛꯅ ꯍꯥꯎꯁꯇ ꯊꯝꯈꯤ꯫ ꯊꯧꯔꯥꯡꯁꯤꯡ ꯑꯗꯨꯗ ꯀ꯭ꯂꯥꯁꯔꯨꯝꯁꯤꯡ ꯑꯞꯒ꯭ꯔꯦꯗ ꯇꯧꯅꯕ, ꯇꯦꯛꯅꯣꯂꯣꯖꯤꯗ ꯅꯠꯇꯅ ꯑꯣꯖꯥꯁꯤꯡ ꯇ꯭ꯔꯦꯅꯤꯡ ꯄꯤꯅꯕ, ꯃꯍꯩꯔꯣꯏꯁꯤꯡꯗ ꯂꯥꯏꯔꯤꯛ ꯇꯥꯍꯟꯅꯤꯡꯅꯕ ꯊꯧꯔꯥꯡ ꯌꯥꯎꯔꯤ꯫ ꯃꯁꯤꯒ ꯂꯣꯏꯅꯅ ꯃꯍꯩꯔꯣꯏꯁꯤꯡꯅ ꯁ꯭ꯀꯨꯜ ꯆꯠꯈ꯭ꯔꯒ ꯃꯃꯥ ꯃꯄꯥꯁꯤꯡꯅ ꯌꯦꯡꯁꯤꯟꯕ ꯉꯝꯅꯕ, ꯑꯦꯗꯃꯤꯅꯤꯁꯇ꯭ꯔꯦꯇꯔꯁꯤꯡꯅ ꯑꯣꯖꯥꯁꯤꯡ ꯑꯃꯗꯤ ꯁ꯭ꯀꯨꯜꯁꯤꯡ ꯌꯦꯡꯁꯤꯟꯕ ꯌꯥꯅꯕ ꯊꯧꯔꯥꯡꯁꯨ ꯍꯧꯗꯣꯛꯂꯦ꯫ ꯂꯣꯏꯅꯅ ꯁ꯭ꯀꯨꯜ ꯈꯔꯗ ꯚꯣꯀꯦꯁꯅꯦꯜ ꯀꯦꯔꯤꯌꯔ ꯑꯦꯟ ꯀꯥꯎꯟꯁꯦꯂꯤꯡꯒꯤ ꯄ꯭ꯔꯣꯒ꯭ꯔꯥꯝꯁꯨ ꯄꯥꯏꯈꯠꯈ꯭ꯔꯦ ꯍꯥꯏꯈꯤ꯫ ꯍꯥꯌꯔ ꯑꯦꯖꯨꯀꯦꯁꯟꯗ ꯍꯦꯟꯅ ꯃꯤꯠꯌꯦꯡ ꯆꯪꯕꯒꯤ ꯇꯉꯥꯏꯐꯗꯕ ꯄꯜꯂꯗꯨꯅ ꯃꯍꯥꯛꯅ ꯍꯥꯏ, ꯍꯥꯌꯔ ꯁꯦꯀꯦꯟꯗꯔꯤꯒꯤ ꯏꯟꯐ꯭ꯔꯥꯁ꯭ꯇ꯭ꯔꯛꯆꯔ ꯁꯦꯝꯒꯠꯅꯕ ꯊꯧꯔꯥꯡ ꯇꯧꯔꯦ꯫ ꯃꯁꯤꯒꯤꯗꯃꯛꯇ ꯀꯟꯁꯇ꯭ꯔꯛꯁꯟ ꯀꯃꯤꯇꯤ ꯁꯦꯝꯂꯦ꯫ ꯀꯣꯂꯦꯖꯁꯤꯡꯗ ꯃꯍꯩꯔꯣꯏ ꯅꯨꯄꯤꯃꯆꯥꯁꯤꯡꯒꯤꯗꯃꯛꯇ ꯇꯣꯏꯂꯦꯠ ꯁꯥꯅꯕ ꯂꯨꯄꯥ ꯂꯥꯈ 5 5 ꯀꯣꯂꯦꯖꯁꯤꯡꯗ ꯍꯛꯊꯦꯡꯅꯅ ꯁꯤꯟꯅꯔꯒꯅꯤ, ꯑꯗꯨꯒ ꯇꯣꯏꯂꯦꯠꯁꯤꯡ ꯑꯗꯨꯗ ꯏꯁꯤꯡ ꯄꯤꯅꯅꯕ ꯂꯨꯄꯥ ꯂꯥꯈ 4 4ꯁꯨ ꯄꯤꯔꯒꯅꯤ ꯍꯥꯏꯈꯤ꯫ ꯍꯥꯌꯔ ꯑꯦꯖꯨꯀꯦꯁꯟꯒꯤ ꯇꯤꯆꯤꯡ ꯑꯦꯟ ꯅꯟ ꯇꯤꯆꯤꯡ ꯁ꯭ꯇꯥꯐꯁꯤꯡꯒꯤ ꯄꯟꯗꯨꯅ ꯂꯩꯕ ꯄ꯭ꯔꯃꯣꯁꯟꯁꯤꯡ ꯑꯊꯨꯕꯗ ꯄꯥꯡꯊꯣꯛꯂꯒꯅꯤ꯫ ꯍꯥꯌꯔ ꯑꯦꯖꯨꯀꯦꯁꯟꯒꯤ ꯍꯥꯡꯗꯨꯅ ꯂꯩꯔꯤꯕ ꯑꯦꯁꯤꯁꯇꯦꯟꯠ ꯄ꯭ꯔꯣꯐꯦꯁꯔ 450ꯒꯤ ꯐꯝ ꯃꯦꯟꯁꯤꯟꯅꯕ MPSCꯗ ꯄ꯭ꯔꯣꯁꯦꯁ ꯇꯧꯈ꯭ꯔꯦ꯫ ꯀꯪꯒ꯭ꯔꯦꯁꯀꯤ ꯃꯦꯝꯕꯔ K ꯔꯟꯖꯤꯠꯅ ꯄꯨꯈꯠꯂꯛꯈꯤꯕ ꯀꯠ ꯃꯣꯁꯟꯒꯤ ꯄꯥꯎꯈꯨꯝ ꯄꯤꯔꯗꯨꯅ ꯑꯦꯖꯨꯀꯦꯁꯟ ꯃꯤꯅꯤꯁꯇꯔ Th ꯕꯁꯟꯇꯅ ꯃꯈꯥ ꯇꯥꯅ ꯍꯥꯏ, NEP 2020ꯗ ꯍꯥꯏꯔꯤꯕꯗꯤ ꯊ꯭ꯔꯤ ꯂꯦꯡꯒ꯭ꯋꯦꯖ ꯐꯣꯔꯃꯨꯂꯥꯗ ꯀ꯭ꯂꯥꯁ 10 ꯐꯥꯎꯕ ꯂꯣꯟ ꯑꯍꯨꯝ ꯇꯝꯕ ꯌꯥꯎꯔꯤ, ꯅꯝꯗꯨꯅ ꯍꯤꯟꯗꯤ ꯇꯝꯍꯟꯕ ꯌꯥꯎꯗꯦ, ꯏꯪꯂꯤꯁ ꯅꯝꯗꯨꯅ ꯇꯝꯍꯟꯒꯅꯤ ꯍꯥꯏꯕꯁꯨ ꯌꯥꯎꯗꯦ, ꯑꯗꯨꯒ ꯏꯟꯗꯤꯌꯥ ꯂꯩꯉꯥꯛꯇꯒꯤ ꯍꯧꯖꯤꯛ ꯐꯥꯎꯕ ꯍꯤꯟꯗꯤ ꯀꯝꯄꯜꯁꯔꯤ ꯁꯕꯖꯦꯛ ꯑꯣꯏꯒꯗꯕꯅꯤ ꯍꯥꯏꯗꯨꯅ ꯆꯦ ꯏꯔꯛꯄꯁꯨ ꯂꯩꯇ꯭ꯔꯤ꯫ ꯍꯥꯏꯔꯛꯂꯕ ꯃꯇꯝꯗ ꯍꯥꯎꯁꯇ ꯄꯨꯊꯣꯛꯂꯒ ꯈꯟꯅꯕ ꯌꯥꯏ꯫ ꯍꯣꯝ ꯃꯤꯅꯤꯁꯇꯔꯅ ꯊꯝꯈꯤꯕ ꯋꯥꯐꯝ ꯑꯃꯗ ꯂꯋꯥꯔ ꯀꯣꯔꯁꯁꯤꯡꯗ ꯂꯣꯀꯦꯜ ꯂꯦꯡꯒ꯭ꯋꯦꯖ ꯁꯤꯖꯤꯟꯅꯧ ꯍꯥꯏꯕꯁꯤꯅ ꯇꯥꯛꯄꯗꯤ ꯍꯤꯟꯗꯤ ꯇꯝꯗꯕ ꯌꯥꯗꯕ ꯂꯩꯇꯦ ꯍꯥꯏꯕꯅꯤ꯫ ꯑꯗꯨꯕꯨ ꯍꯤꯟꯗꯤ ꯇꯝꯕꯗ ꯑꯩꯈꯣꯏꯅ ꯃꯥꯡꯖꯕ ꯂꯩꯇꯦ꯫ ꯃꯄꯥꯟꯗ ꯆꯠꯄ ꯃꯇꯝꯗ ꯍꯤꯟꯗꯤ ꯂꯣꯟ ꯈꯪꯕꯅ ꯀꯥꯟꯅꯕ ꯌꯥꯝꯅ ꯂꯩ꯫ ꯑꯣꯖꯥ ꯋꯥꯠꯄꯒꯤ ꯃꯇꯥꯡꯗ ꯃꯍꯥꯛꯅ ꯍꯥꯏ, ꯍꯧꯖꯤꯛ ꯑꯣꯖꯥ 2000ꯔꯣꯝ ꯂꯧꯕꯒꯤ ꯏꯟꯇꯔꯚ꯭ꯌꯨꯒꯤ ꯐꯣꯜ ꯑꯊꯨꯕꯗ ꯂꯥꯎꯊꯣꯛꯂꯕ ꯃꯇꯨꯡꯗ ꯋꯥꯠꯍꯧꯔꯤꯕ ꯑꯣꯖꯥ 5000ꯔꯣꯝꯁꯨ ꯑꯊꯨꯕꯗ ꯍꯥꯞꯅꯕ ꯍꯣꯠꯅꯒꯅꯤ ꯍꯥꯏꯈꯤ꯫ MLA K ꯃꯦꯘꯆꯟꯗ꯭ꯔꯒꯤ ꯀꯠ ꯃꯣꯁꯟꯒꯤ ꯄꯥꯎꯈꯨꯝ ꯄꯤꯔꯗꯨꯅ ꯍꯥꯌꯔ ꯁꯦꯀꯦꯟꯗꯔꯤ ꯂꯦꯛꯆꯔꯔꯁꯤꯡꯒꯤ ꯁꯦꯅꯤꯌꯔꯤꯇꯤ ꯂꯤꯁ ꯑꯊꯨꯕ ꯃꯇꯝꯗ ꯂꯣꯏꯁꯤꯟꯅꯕ ꯍꯣꯠꯅꯔꯒꯅꯤ ꯍꯥꯏꯕꯒꯤ ꯊꯥꯖꯕꯁꯨ ꯃꯍꯥꯛꯅ ꯍꯥꯎꯁꯇ ꯊꯝꯈꯤ꯫ ꯃꯦꯝꯕꯔꯁꯤꯡꯅ ꯊꯝꯂꯛꯈꯤꯕ ꯀꯠ ꯃꯣꯁꯟꯁꯤꯡꯒꯤ ꯄꯥꯎꯈꯨꯝ ꯃꯔꯤ ꯂꯩꯅꯕ ꯃꯤꯅꯤꯁꯇꯔꯁꯤꯡꯅ ꯄꯤꯔꯕ ꯑꯃꯗꯤ ꯁꯦꯡꯗꯣꯛ ꯁꯦꯡꯖꯤꯟ ꯇꯧꯅꯔꯕ ꯃꯇꯨꯡꯗ ꯗꯤꯃꯥꯟ ꯇꯔꯦꯠ ꯑꯗꯨ ꯍꯥꯎꯁꯅ ꯑꯃꯃꯝꯇ ꯑꯣꯏꯅ ꯄꯥꯁ ꯇꯧꯈꯤ꯫ ꯇꯨꯡꯗ ꯃꯈꯥ ꯇꯥꯅ ꯈꯟꯅꯒꯗꯕ ꯑꯦꯖꯦꯟꯗꯥ ꯂꯩꯇ꯭ꯔꯕꯅ ꯁ꯭ꯄꯤꯀꯔ ꯊꯣꯛꯆꯣꯝ ꯁꯇ꯭ꯌꯕ꯭ꯔꯇꯅ ꯍꯌꯦꯡ ꯑꯌꯨꯛ ꯄꯨꯡ 11 ꯐꯥꯎꯕ ꯍꯥꯎꯁꯀꯤ ꯃꯤꯐꯝ ꯌꯩꯊꯣꯛꯈꯤ꯫